ꯍꯧꯈꯤꯕ ꯑꯦꯄ꯭ꯔꯤꯜꯒꯤ ꯇꯥꯡ 8 ꯀꯤ ꯑꯌꯨꯛ ꯄꯨꯡ 2:30 ꯇꯥꯕ ꯑꯗꯨꯋꯥꯏꯗ ꯃꯅꯤꯄꯨꯔꯒꯤ ꯇ꯭ꯔꯣꯡꯂꯥꯎꯕꯤꯗ ꯑꯩꯈꯣꯏꯒꯤ ꯀꯨꯀꯤ ꯅꯥꯔꯀꯣ ꯇꯦꯔꯣꯔꯤꯁꯁꯤꯡꯅ ꯑꯩꯈꯣꯏꯒꯤ ꯂꯩꯈꯤꯗ꯭ꯔꯕ ꯍꯥꯏꯗꯤ ꯍꯥꯠꯇꯣꯛꯄꯤꯈ꯭ꯔꯕ ꯑꯉꯥꯡ ꯑꯅꯤ ꯑꯃꯗꯤ ꯃꯗꯨꯒꯤ ꯆꯠꯊꯔꯛꯄ ꯑꯣꯏꯅ CRPꯅ ꯑꯩꯈꯣꯏ ꯃꯩꯇꯩ ꯃꯆꯥ 3 ꯑꯃꯁꯨ ꯃꯈꯣꯏꯒꯤ ꯅꯣꯡꯃꯩ ꯒꯨꯂꯤꯅ ꯍꯥꯠꯇꯣꯛꯄꯤꯈ꯭ꯔꯦ ꯍꯥꯏꯕ ꯇꯥꯏ꯫ ꯃꯗꯨꯒꯤ ꯅꯨꯡꯉꯥꯏꯇꯕ ꯑꯣꯏꯅ ꯑꯩꯈꯣꯏꯅ ꯉꯁꯤ ꯀꯛꯆꯤꯡꯔꯥꯏ ꯐ꯭ꯔꯦꯟꯁ ꯑꯣꯐ ꯗꯤ ꯂꯈꯤꯄꯨꯔ ꯃꯅꯤꯄꯨꯔꯤꯁꯅ ꯀꯣꯟꯗꯣꯂꯦꯟꯁ ꯑꯃ ꯑꯩꯈꯣꯏ ꯁꯤꯟꯖꯕꯅꯤ꯫ ꯍꯥꯏꯔꯤꯕ ꯀꯣꯟꯗꯣꯂꯦꯟꯁ ꯑꯁꯤꯗ ꯑꯩꯈꯣꯏ ꯑꯣꯖꯥꯁꯤꯡ ꯃꯌꯥꯝ ꯃꯤꯅꯤꯠ 2ꯇꯪ ꯇꯨꯃꯤꯟꯅ ꯂꯩꯔꯦ ꯍꯥꯏꯔꯒ ꯂꯩꯈꯤꯗ꯭ꯔꯕ ꯑꯉꯥꯡꯁꯤꯡ 2 ꯑꯃꯗꯤ ꯃꯈꯣꯏ 3 ꯄꯨꯟꯅ ꯃꯈꯣꯏ 5 ꯂꯥꯏꯔꯝꯂꯦꯟꯗ ꯏꯪꯅ ꯆꯤꯛꯅ ꯂꯩꯖꯔꯨꯅꯕꯒꯤꯗꯃꯛꯇ ꯑꯩꯈꯣꯏ ꯃꯤꯅꯤꯠ 2ꯇꯪ ꯄꯨꯟꯅ ꯑꯩꯈꯣꯏ ꯊꯧꯃꯤꯟꯅꯁꯤ ꯍꯥꯏꯕ ꯋꯥꯐꯝ ꯑꯁꯤ ꯊꯝꯖꯔꯤ꯫